ꯈꯨꯔꯨꯝꯖꯔꯤ ꯑꯃꯨꯛꯀ ꯍꯟꯅ ꯃꯌꯥꯝꯕꯨ ꯂꯝꯉꯥꯟꯕꯁ ꯋꯥꯔꯜ ꯍꯥꯏꯔꯤꯕ ꯆꯦꯅꯦꯜꯁꯤꯅ ꯇꯔꯥꯝꯅ ꯑꯣꯛꯆꯕꯒ ꯂꯣꯏꯅꯅ ꯑꯃꯨꯛꯀ ꯍꯟꯅ ꯈꯨꯔꯨꯝꯖꯔꯤ꯫ ꯉꯁꯤꯗꯤ ꯌꯥꯝ ꯊꯋꯥꯏ ꯅꯨꯡꯉꯥꯏꯇꯕ ꯅꯨꯃꯤꯠ ꯑꯣꯏꯔꯦ꯫ ꯑꯩꯈꯣꯏ ꯕꯣꯛꯁꯔ ꯃꯦꯔꯤ ꯀꯣꯝ ꯂꯩꯍꯧꯔꯦ꯫ ꯀꯂꯝꯕꯤꯌꯥꯒꯤ ꯑꯥꯏ ꯚꯦꯂꯦꯟꯁꯤꯌꯥꯅ ꯃꯥꯁꯦ ꯐꯨꯒꯥꯏꯔꯝꯃꯦ ꯉꯁꯤꯗꯤ꯫ ꯑꯗꯣ ꯉꯁꯤꯒꯤ ꯚꯤꯗꯤꯑꯣꯁꯤꯗꯤ ꯅꯍꯥꯟ ꯑꯩꯅ ꯍꯥꯏꯈꯤꯕ ꯁ꯭ꯀꯤꯝꯗꯣ, ꯀꯩꯅꯣꯒꯤ Chief Minister's COVID-19 Affected Livelihood Support Scheme ꯑꯗꯨ ꯁꯦꯝꯗꯣꯛ ꯁꯦꯝꯖꯤꯟ ꯈꯔ ꯇꯧꯔꯛꯑꯦ ꯁꯣꯁꯤꯌꯦꯜ ꯋꯦꯜꯐꯤꯌꯔ ꯗꯤꯄꯥꯔꯠꯃꯦꯟꯅ꯫ ꯑꯗꯨ ꯁꯦꯝꯗꯣꯛ ꯁꯦꯝꯖꯤꯟꯗꯣ ꯈꯤꯇꯪ ꯁꯦꯡꯗꯣꯛꯆꯒꯦ꯫ ꯃꯃꯥꯡꯗ ꯑꯩꯅ ꯍꯥꯏꯈꯤꯕꯗꯣ ꯃꯣꯏ ꯐꯅꯌꯥꯝ ꯁꯦꯝꯗꯣꯔꯛꯑꯦ꯫ ꯑꯗꯣ ꯚꯤꯗꯤꯑꯣꯁꯦ ꯍꯧꯗ꯭ꯔꯤꯉꯩ ꯃꯥꯡꯑꯣꯏꯅꯅ ꯃꯌꯥꯝꯗ ꯔꯤꯀ꯭ꯋꯦꯁ ꯑꯝꯇꯪ ꯇꯧꯖꯔꯤ꯫ ꯑꯗꯨꯗꯤ ꯆꯦꯅꯦꯜꯁꯦ ꯁꯕꯁꯀ꯭ꯔꯥꯏꯕ ꯇꯧꯕꯤꯌꯨ, ꯁꯤꯌꯥꯔ ꯇꯧꯕꯤꯌꯨ, ꯑꯗꯒꯤ ꯂꯥꯏꯛ, ꯀꯣꯃꯦꯟ ꯑꯝꯇ ꯆꯤꯠꯊꯕꯤꯒꯅꯨ꯫ ꯑꯩ ꯚꯤꯗꯤꯑꯣ ꯃꯊꯪ ꯃꯊꯪ ꯁꯦꯝꯕ ꯉꯝꯅꯕ ꯍꯣꯠꯅꯖꯒꯦ꯫ ꯑꯗꯣ ꯍꯧꯖꯤꯛ ꯀꯩꯅꯣ ꯇꯧꯃꯤꯟꯅꯔꯁꯤ, ꯍꯧꯃꯤꯟꯅꯔꯁꯤ ꯚꯤꯗꯤꯑꯣꯁꯦ꯫ ꯑꯗꯣ ꯁꯤ ꯁ꯭ꯀꯤꯝꯁꯤ ꯃꯃꯤꯡꯗꯤ ꯍꯥꯟꯅ ꯈꯪꯕꯤꯔꯦ ꯃꯌꯥꯝꯅ, Chief Minister COVID-19 Affected Livelihood Support Scheme ꯍꯥꯏꯕꯅꯤ꯫ ꯑꯗꯣ ꯃꯁꯤꯗ ꯁꯦꯝꯗꯣꯔꯛꯏꯁꯤ ꯀꯔꯤꯝ ꯅꯠꯇꯦ, ꯃꯥꯏ ꯏꯟꯀ꯭ꯂꯨꯖꯟ ꯀ꯭ꯔꯥꯏꯇꯦꯔꯤꯌꯥꯁꯤꯡꯗꯨꯅꯤ꯫ ꯑꯩꯅ ꯃꯃꯥꯡꯗ ꯍꯥꯏꯖꯈꯤꯕꯅ ꯑꯩꯈꯣꯏꯒꯤ PMJAY ꯑꯗꯒꯤ ꯎꯖꯥꯂꯥ ꯁ꯭ꯀꯤꯝꯒꯤ ꯀꯥꯔꯠ ꯄꯥꯏꯕ, ꯔꯥꯁꯟ ꯀꯥꯔꯠ, ꯑꯗꯨꯗ ꯃꯌꯥꯝ ꯍꯥꯏꯈ꯭ꯔꯦ꯫ ꯑꯗꯨ ꯃꯌꯥꯝꯗꯣ ꯃꯣꯏ ꯂꯣꯏꯅꯃꯛ ꯀꯦꯟꯁꯦꯜ ꯇꯧꯊꯣꯔꯛꯑꯦ꯫ ꯍꯧꯖꯤꯛ ꯌꯥꯎꯔꯤꯁꯦ ꯑꯦꯂꯤꯖꯤꯕꯤꯂꯤꯇꯤ ꯀ꯭ꯔꯥꯏꯇꯦꯔꯤꯌꯥꯁꯤꯗ ꯑꯩꯈꯣꯏꯒꯤ ꯁ꯭ꯇ꯭ꯔꯤꯠ ꯚꯦꯟꯗꯔ, ꯋꯤꯃꯦꯟ ꯚꯦꯟꯗꯔ, ꯃꯣꯏ ꯐꯝꯕ ꯀꯥꯡꯕꯨ, ꯑꯗꯨꯗ ꯃꯣꯏꯒꯤ ꯀꯥꯔꯠ ꯄꯥꯏꯕ, ꯍꯥꯏꯕꯗꯤ ꯁ꯭ꯇ꯭ꯔꯤꯠ ꯚꯦꯟꯗꯔꯒꯤ ꯀꯥꯔꯠ, ꯃꯨꯅꯤꯁꯤꯄꯥꯂꯤꯇꯤ ꯅꯠꯇ꯭ꯔꯒ ꯗꯤꯁꯇ꯭ꯔꯤꯛ ꯀꯥꯎꯟꯁꯤꯜꯒꯤ, ꯀꯥꯎꯟꯁꯤꯜꯅ ꯄꯤꯕ ꯁ꯭ꯇ꯭ꯔꯤꯠ ꯚꯦꯟꯗꯔꯒꯤ ꯀꯥꯔꯠ ꯄꯥꯏꯕ ꯃꯣꯏ꯫ ꯑꯗꯒꯤ ꯑꯅꯤꯁꯨꯕꯗꯅ ꯄꯕ꯭ꯂꯤꯛ ꯇ꯭ꯔꯥꯟꯁꯄꯣꯔꯠ ꯗ꯭ꯔꯥꯏꯚꯔ, ꯍꯥꯏꯕꯗꯤ ꯑꯣꯇꯣ ꯔꯤꯛꯁꯣ ꯊꯧꯕ ꯀꯥꯡꯕꯨ, ꯑꯗꯒꯤ ꯁꯥꯏꯀꯜ ꯔꯤꯛꯁꯣ ꯊꯧꯕ ꯀꯥꯡꯕꯨ, ꯑꯗꯩ ꯇꯥꯇꯥ ꯃꯦꯖꯤꯛ ꯊꯧꯕ, ꯋꯤꯡꯒꯔ, ꯑꯗꯒꯤ ꯕꯁ ꯊꯧꯕ, ꯃꯣꯏ ꯀꯥꯡꯕꯨ ꯑꯅꯤꯁꯨꯕꯗ꯫ ꯑꯍꯨꯝꯁꯨꯕꯗꯅ ꯁ꯭ꯀꯨꯜꯒꯤ ꯚꯦꯟ ꯗ꯭ꯔꯥꯏꯚꯔ ꯀꯥꯡꯕꯨ, ꯁ꯭ꯀꯨꯜꯒꯤ ꯚꯦꯟ ꯗ꯭ꯔꯥꯏꯚꯔ ꯀꯥꯡꯕꯨ ꯑꯃꯗꯤ ꯑꯥꯔꯇꯤꯁ, ꯑꯩꯈꯣꯏꯒꯤ ꯂꯤꯂꯥ ꯐꯂꯥ ꯇꯧꯖꯕ ꯑꯥꯔꯇꯤꯁ ꯀꯥꯡꯕꯨ, ꯃꯣꯏꯁꯦ ꯆꯤꯐ ꯃꯤꯅꯤꯁꯇꯔꯒꯤ ꯑꯥꯔꯇꯤꯁꯁꯤꯡꯒꯤ ꯇꯦꯡꯕꯥꯡ ꯀꯥꯔꯠ ꯄꯥꯏꯕ ꯃꯣꯏ ꯑꯥꯔꯇꯤꯁꯁꯤꯡ, ꯁꯤ ꯃꯔꯤꯁꯤ ꯈꯛꯇ ꯑꯣꯏꯅ ꯑꯦꯂꯤꯖꯤꯕꯜ ꯑꯣꯏꯔꯅꯤꯅ ꯊꯥꯗꯣꯔꯛꯑꯦ꯫ ꯑꯗꯨꯒ ꯃꯁꯤ ꯑꯣꯟꯂꯥꯏꯟꯗ ꯌꯥꯅꯤ ꯍꯥꯏꯔꯝꯕꯗꯣ ꯑꯩ ꯉꯁꯥꯏ ꯁꯣꯁꯤꯌꯦꯜ ꯋꯦꯜꯐꯤꯌꯔ ꯗꯤꯄꯥꯔꯠꯃꯦꯟꯗ ꯍꯥꯏꯐꯦꯠ ꯄꯥꯎ ꯐꯥꯎꯅꯖꯕꯗ ꯑꯣꯟꯂꯥꯏꯟ ꯌꯥꯔꯔꯣꯏꯅ ꯍꯥꯏꯔꯛꯑꯦ꯫ ꯑꯗꯣ ꯗꯤꯁꯇ꯭ꯔꯤꯛ ꯗꯤꯁꯇ꯭ꯔꯤꯛꯀꯤ ꯀꯩꯅꯣꯗ, DCꯗ, ꯆꯠꯂꯒ ꯐꯣꯝꯁꯤ ꯊꯥꯖꯤꯟꯕ ꯌꯥꯔꯅꯦꯅꯗꯤ ꯍꯥꯏꯔꯦ꯫ ꯑꯗꯣ ꯐꯣꯝꯒ ꯅꯣꯇꯤꯐꯤꯀꯦꯁꯟꯒꯁꯦ ꯑꯩ ꯗꯤꯁꯀ꯭ꯔꯤꯞꯁꯟꯗ ꯍꯥꯞꯆꯔꯝꯃꯒꯦ, ꯃꯌꯥꯝ ꯗꯥꯎꯟꯂꯣꯗ ꯇꯧꯕꯤꯔꯣ꯫ ꯑꯗꯒꯤ ꯃꯁꯤ ꯆꯍꯤ 18ꯒꯤ ꯃꯊꯛꯇ ꯂꯩꯕ ꯃꯤꯅ ꯊꯥꯖꯤꯟꯕꯤꯒꯗꯕꯅꯤ ꯍꯥꯏꯕꯗꯨꯃ ꯃꯥꯟꯅꯔꯦ꯫ ꯑꯗꯒꯤ ꯃꯥꯒꯤ ꯗꯣꯀꯨꯃꯦꯟ ꯗꯔꯀꯥꯔ ꯑꯣꯏꯕꯁꯤꯡꯗꯨꯅ ꯑꯩꯈꯣꯏ ꯗꯣꯀꯨꯃꯦꯟ A, document Bꯅ ꯈꯥꯏꯗꯣꯔꯛꯑꯦ ꯍꯟꯗꯛꯃꯨꯛꯀꯤꯁꯤꯗꯅ꯫ ꯗꯣꯀꯨꯃꯦꯟ Aꯗꯅ ꯑꯩꯈꯣꯏꯒꯤ ꯃꯥ ꯉꯁꯥꯏꯒꯤ ꯑꯩꯅ ꯍꯥꯏꯈꯤꯕ ꯀꯩꯅꯣꯗꯣ, ꯗ꯭ꯔꯥꯏꯚꯔ ꯑꯣꯏꯔꯒꯅ ꯃꯥꯒꯤ ꯂꯥꯏꯁꯦꯟꯁꯀꯨꯝꯕ, ꯑꯗꯒꯤ ꯔꯦꯖꯤꯁꯇ꯭ꯔꯦꯁꯟ, ꯄꯥꯔꯃꯤꯠ, ꯑꯗꯒꯤ ꯁꯨꯝꯕ ꯃꯌꯥꯝꯗꯣ ꯗꯣꯀꯨꯃꯦꯟ Aꯁꯤꯗ ꯃꯅꯨꯡ ꯆꯜꯂꯅꯤ꯫ ꯉꯁꯥꯏ ꯚꯦꯟꯗꯔꯒꯤꯅ ꯚꯦꯟꯗꯔꯒꯤ ꯀꯥꯔꯗ, ꯁ꯭ꯇ꯭ꯔꯤꯠ ꯚꯦꯟꯗꯔꯒꯤ ꯀꯥꯔꯗ ꯀꯣ, ꯑꯗꯨꯒꯨꯝꯕ꯫ ꯑꯗꯒꯤ ꯗꯣꯀꯨꯃꯦꯟ Bꯁꯤꯗꯅ ꯍꯧꯖꯤꯛꯀꯤ ꯊꯥꯔꯤꯕ ꯑꯦꯄ꯭ꯂꯤꯀꯥꯟꯇꯨꯒꯤ ꯃꯥꯒꯤ ꯄꯥꯁꯕꯨꯛ, ꯕꯦꯡ ꯑꯦꯀꯥꯎꯟ ꯗꯤꯇꯦꯜꯁ ꯌꯥꯎꯕ ꯑꯗꯨꯒꯨꯝꯕ ꯄꯣꯠ ꯑꯃ ꯑꯣꯏꯔꯅꯤ, ꯗꯣꯀꯨꯃꯦꯟ ꯑꯅꯤꯁꯨꯕꯒꯤꯁꯤꯅ꯫ ꯑꯗꯨꯒ ꯈ꯭ꯋꯥꯏ ꯃꯔꯨ ꯑꯣꯏꯕꯅ ꯃꯁꯤ ꯖꯨꯂꯥꯏꯒꯤ ꯗꯦꯠ 30ꯗꯒꯤ, ꯍꯌꯦꯡ ꯖꯨꯂꯥꯏ ꯗꯦꯠ 30 ꯍꯥꯏꯗꯤ ꯍꯌꯦꯡ ꯗꯦꯠ 30 ꯁꯤꯗꯒꯤ ꯊꯥꯖꯤꯟꯕꯤꯕ ꯌꯥꯔꯒꯅꯤ꯫ ꯑꯗꯨꯒ ꯂꯥꯁ ꯗꯦꯠ ꯑꯣꯐ ꯐꯣꯔꯝ ꯁꯕꯃꯤꯁꯟꯅ 7 ꯑꯣꯒꯁ 2021ꯗ ꯑꯣꯏꯔꯅꯤ꯫ ꯑꯗꯨꯒ ꯄꯩꯁꯥꯁꯤꯅ ꯑꯥꯒꯁꯀꯤ ꯗꯦꯠ 10ꯗꯩ ꯀꯥꯏꯕ ꯍꯧꯅꯤ ꯍꯥꯏꯌꯦꯕ꯫ ꯑꯗꯣ ꯑꯥꯒꯁꯀꯤ ꯗꯦꯠ 10ꯒꯤ ꯃꯃꯥꯡꯗ ꯊꯥꯖꯤꯜꯍꯧꯒꯗꯕꯅꯤ ꯍꯥꯏꯕ ꯑꯃ ꯍꯥꯏꯔꯛꯑꯦ꯫ ꯁꯤꯒꯤ ꯋꯦꯕꯁꯥꯏꯠ, ꯑꯩ ꯁꯤꯗ ꯄꯤꯖꯔꯤꯕ ꯁꯤꯒꯤ ꯋꯦꯕꯁꯥꯏꯠꯁꯦ www.socialwelfare.mn.gov.inꯁꯦ, ꯁꯤꯗꯒꯤ ꯐꯣꯝ ꯀꯩꯀꯥ ꯂꯣꯏ ꯐꯪꯕꯅꯦꯕ꯫ ꯑꯗꯣ ꯑꯩ ꯗꯤꯁꯀ꯭ꯔꯤꯞꯁꯟꯗꯨꯗ ꯍꯥꯞꯄꯝꯃꯒꯦ, ꯁꯤꯗꯁꯨ ꯏꯔꯕꯅꯤ꯫ ꯑꯗꯨꯒ ꯍꯥꯟꯅꯒꯤ ꯃꯅꯨꯡ ꯆꯜꯂꯣꯏꯗꯕꯁꯤꯡꯗꯨꯅꯅꯦ, ꯍꯥꯟꯅ ꯍꯥꯏꯖꯈꯤꯕ ꯒꯣꯚꯔꯟꯃꯦꯟꯠꯀꯤ ꯑꯦꯝꯄ꯭ꯂꯣꯌꯤ, ꯑꯗꯒꯤ ꯄꯦꯟꯁꯟ ꯆꯥꯕ ꯀꯥꯡꯕꯨ, ꯑꯗꯒꯤ ꯏꯟꯀꯝ ꯇꯦꯛꯁ, GST ꯁꯨꯝꯕ ꯊꯤꯕ, ꯑꯗꯒꯤ ꯆꯍꯤ 18 ꯃꯈꯥ ꯁꯨꯝꯕꯁꯦ ꯑꯝꯇ ꯃꯈꯥ ꯆꯜꯂꯔꯣꯏ ꯍꯥꯏꯔꯦ꯫ ꯑꯇꯩꯗꯤ ꯃꯥꯟꯅꯔꯦ, 5000 ꯑꯣꯏꯔꯅꯤ, ꯑꯗꯒꯤ ꯑꯅꯤꯔꯛ ꯊꯣꯛꯅ ꯍꯥꯞꯀꯅꯤ, 2500, 2500, ꯑꯗꯨ ꯆꯞ ꯃꯥꯟꯅꯔꯦ꯫ ꯑꯗꯒꯤ ꯃꯊꯪꯗꯅꯀꯣ, ꯑꯩꯈꯣꯏ ꯁꯤ ꯐꯣꯝ ꯃꯦꯟꯕ ꯍꯥꯏꯁꯦ ꯍꯥꯏꯐꯦꯠ ꯌꯦꯡꯃꯤꯟꯅꯔꯁꯤ꯫ ꯑꯩ ꯐꯣꯝꯗ ꯑꯃꯨꯛ ꯍꯥꯏꯖꯔꯛꯑꯒꯦ꯫ ꯐꯣꯝꯒꯤ ꯍꯥꯏꯗ꯭ꯔꯤꯉꯩꯗꯅꯦ, ꯑꯩ ꯀꯩꯅꯣꯝꯇꯒ ꯍꯥꯏꯖꯍꯧꯒꯦ꯫ ꯃꯁꯤ ꯑꯩ ꯅꯣꯇꯤꯐꯤꯀꯦꯁꯟꯗꯕꯨꯗꯤ ꯌꯥꯎꯕꯅꯦꯕ, ꯁꯤꯒꯤ ꯑꯩꯅ ꯐꯣꯟ ꯅꯝꯕꯔꯒꯤ ꯆꯦ ꯑꯃ ꯁꯤ ꯎꯠꯆꯔꯤꯕꯁꯦ, ꯁꯤꯒꯤ ꯐꯣꯟ ꯅꯝꯕꯔꯒꯤ ꯗꯤꯇꯦꯜꯁꯤꯡꯁꯦ ꯗꯤꯁꯇ꯭ꯔꯤꯛ ꯗꯤꯁꯇ꯭ꯔꯤꯛꯀꯤꯁꯨ ꯂꯣꯏ ꯌꯥꯎꯔꯝꯃꯤ꯫ ꯁꯤꯗ ꯀꯟꯇꯦꯛ ꯇꯧꯔꯒ ꯑꯀꯨꯞꯄꯁꯨ ꯂꯣꯏ ꯍꯪꯕꯤꯕ ꯌꯥꯅꯤ꯫ ꯈꯤꯇꯪ ꯊꯨꯅ ꯇꯧꯕꯤꯌꯨ, ꯁꯔꯀꯥꯔꯁꯦ ꯀꯔꯤ ꯇꯧꯔꯕꯅꯣ ꯈꯪꯗꯦ, ꯌꯥꯝ ꯊꯨꯅ ꯍꯦꯛꯇ ꯁꯤꯟꯖꯜꯂꯛꯏ꯫ ꯈꯤꯇꯪ ꯈꯣꯏꯌꯧꯅꯒꯗꯕꯗꯤ ꯃꯥꯜꯂꯤ ꯇꯧꯗꯣꯏ ꯄꯣꯠꯁꯦ꯫ ꯑꯗꯣ ꯁꯤꯃꯗꯤ ꯈꯤꯇꯪ ꯅꯨꯡꯉꯥꯏꯖꯗꯦ, ꯈꯤꯇꯪ ꯃꯥꯡꯖꯧꯅꯅꯕꯨꯗꯤ ꯇꯧꯍꯟꯅꯤꯡꯕꯅꯦ꯫ ꯑꯗꯣ ꯐꯣꯝꯗ ꯑꯃꯨꯛ ꯌꯦꯡꯃꯤꯟꯅꯔꯁꯤ꯫ ꯍꯧꯖꯤꯛ ꯐꯣꯝꯁꯤꯗ ꯑꯃꯨꯛ ꯌꯦꯡꯃꯤꯟꯅꯔꯁꯤ꯫ ꯐꯣꯝꯁꯤꯗ ꯍꯧꯖꯤꯛ ꯍꯥꯏꯔꯤꯁꯦ, ꯁꯤꯗ ꯊꯥꯔꯦ, Government of Manipur, Social Welfare Department, Chief Minister's COVID-19 Affected Livelihood Support Scheme ꯍꯥꯏꯕ ꯑꯃ ꯌꯥꯎꯔꯦꯀꯣ꯫ ꯑꯗꯨ ꯃꯈꯥꯗ ꯃꯦꯟꯐꯝꯁꯤꯗ ꯗꯤꯇꯦꯜꯁ ꯑꯣꯐ ꯑꯦꯄ꯭ꯂꯤꯀꯥꯟ ꯍꯥꯏꯁꯤꯗ ꯌꯦꯡꯃꯤꯟꯅꯔꯁꯦꯕ꯫ ꯃꯤꯡ ꯊꯥꯕꯤꯔꯣ, ꯆꯍꯤ, ꯑꯗꯒꯤ ꯅꯨꯄꯥ ꯅꯨꯄꯤ ꯊꯥꯕꯤꯔꯣ, ꯃꯣꯕꯥꯏꯜ ꯅꯝꯕꯔ, ꯏꯃꯦꯜ ID ꯍꯥꯞꯄꯤꯔꯣ, ꯑꯗꯒꯤ ꯃꯄꯥ ꯃꯃꯤꯡ ꯅꯠꯇ꯭ꯔꯒ ꯃꯄꯨꯔꯣꯏꯕꯒꯤ ꯃꯃꯤꯡ ꯍꯥꯞꯄꯤꯔꯣ, ꯑꯦꯗ꯭ꯔꯦꯁ ꯍꯥꯞꯄꯤꯔꯣ, ꯗꯤꯁꯇ꯭ꯔꯤꯛ, ꯁꯕ ꯗꯤꯕꯤꯖꯟ, ꯁꯤ ꯂꯣꯏ ꯈꯪꯕꯤꯔꯕ ꯉꯥꯛꯇꯅꯤ꯫ SDC, revenue circle, ꯇꯦꯍꯁꯤꯜ ꯍꯥꯏꯁꯦ ꯏꯟꯇꯔꯅꯦꯠꯇ ꯐꯪꯕꯅꯤ꯫ ꯑꯩ ꯍꯧꯖꯤꯛ ꯁꯤꯗ ꯎꯠꯆꯔꯤꯕ ꯊꯧꯕꯥꯜꯒꯤꯁꯤ ꯁꯤ ꯂꯩꯖꯔꯦ꯫ ꯊꯧꯕꯥꯜꯒꯤ ꯁꯨꯃꯥꯏꯅ ꯏꯟꯇꯔꯅꯦꯠꯇ ꯐꯪꯕꯅꯤ, ꯑꯗꯨꯃ ꯍꯥꯞꯄꯤꯔꯣ꯫ ꯑꯣꯀꯨꯄꯦꯁꯟ ꯍꯥꯏꯁꯤꯅ ꯑꯩꯈꯣꯏꯒꯤ ꯉꯁꯥꯏꯒꯤꯗꯣ ꯗ꯭ꯔꯥꯏꯚꯔ ꯑꯣꯏꯔꯒꯅ ꯗ꯭ꯔꯥꯏꯚꯔ, ꯁ꯭ꯇ꯭ꯔꯤꯠ ꯚꯦꯟꯗꯔ ꯑꯣꯏꯔꯒꯅ ꯑꯗꯨꯒꯤꯁꯤꯡꯗꯣ ꯃꯦꯟꯕꯤꯔꯣ꯫ ꯑꯗꯨꯒ ꯃꯥꯏ ꯀꯥꯔꯠ ꯅꯨꯡꯗꯣ, ꯗꯣꯀꯨꯃꯦꯟ AB ꯉꯁꯥꯏ ꯍꯥꯏꯈꯤꯕꯗꯣ ꯃꯦꯜꯂꯅꯤ꯫ ꯑꯗꯨꯒ ꯅꯝꯕꯔ 9 ꯁꯨꯕꯩꯁꯤꯅ registration number, licence number, permit number ꯍꯥꯏꯕꯗꯣ꯫ ꯘꯔꯤ ꯀꯟꯅ ꯈꯤꯡꯖꯤꯜꯂꯛꯏꯕ꯫ ꯑꯗꯣ ꯌꯦꯡꯃꯤꯟꯅꯔꯁꯦ ꯍꯧꯖꯤꯛ 9ꯒꯤ ꯑꯩꯅ ꯍꯥꯏꯕꯗꯣ, registration number, licence number, permit number, reference number, ꯁꯤ ꯅꯝꯕꯔꯁꯤꯡꯗꯨꯗꯤ ꯑꯩꯈꯣꯏ ꯀꯩꯅꯣ ꯉꯁꯥꯏꯒꯤ ꯀꯔꯤ ꯀꯔꯤ ꯃꯣꯏ ꯀꯥꯔꯠ ꯀꯩꯀꯥꯗꯣ ꯑꯗꯨꯗ ꯂꯣꯏ ꯌꯥꯎꯔꯕ ꯉꯥꯛꯇꯅꯤ꯫ ꯑꯗꯒꯤ ꯃꯈꯥꯁꯤꯗ ꯗꯤꯇꯦꯜꯁ ꯑꯣꯐ ꯐꯦꯃꯤꯂꯤ ꯃꯦꯝꯕꯔꯁꯦ, ꯁꯤ ꯀꯩꯅꯣ ꯍꯥꯞꯄꯤꯔꯣ꯫ ꯏꯃꯨꯡꯗꯨꯗ ꯑꯩꯈꯣꯏ ꯏꯃꯨꯡ ꯃꯤ ꯃꯉꯥ ꯂꯩꯔꯦꯅ ꯈꯜꯂꯁꯤ, ꯑꯩ ꯑꯦꯄ꯭ꯂꯥꯏ ꯇꯧꯗꯣꯏ ꯇꯥꯔꯒꯗꯤ ꯑꯩꯒꯤ ꯏꯃꯨꯡ ꯃꯅꯨꯡ, ꯑꯩꯈꯣꯏ ꯕꯥ, ꯑꯩꯈꯣꯏ ꯃꯥ, ꯑꯗꯒꯤ ꯏꯅꯥꯎꯄꯥ, ꯅꯨꯄꯤ ꯀꯩꯀꯥ ꯂꯣꯏꯅꯃꯛ ꯃꯦꯟꯕꯤꯔꯣ꯫ ꯁꯤ ꯃꯈꯥ ꯂꯣꯏ ꯂꯩꯔꯦ꯫ ꯆꯍꯤ 18 ꯃꯊꯛꯇ ꯂꯩꯕꯁꯤꯡꯗꯣ ꯃꯦꯟꯕꯤꯔꯣ꯫ ꯑꯗꯒꯤ ꯔꯤꯂꯦꯁꯟꯁꯤꯞ ꯋꯤꯠ ꯑꯦꯄ꯭ꯂꯤꯀꯥꯟꯗꯨ ꯑꯩꯒ ꯀꯩ ꯃꯔꯤ ꯂꯩꯅꯩ ꯍꯥꯏꯕꯗꯨꯃ ꯃꯦꯟꯕꯤꯔꯣ, ꯑꯥꯙꯥꯔ ꯅꯝꯕꯔ ꯃꯦꯟꯕꯤꯔꯣ꯫ ꯃꯗꯒꯤ ꯑꯩꯒꯤ ꯑꯣꯏꯇꯥꯔꯒꯗꯤ ꯑꯩꯒꯤ ꯑꯥꯙꯥꯔ ꯅꯝꯕꯔꯁꯤ, ꯑꯥꯙꯥꯔ ꯅꯝꯕꯔ ꯑꯣꯐ ꯑꯦꯄ꯭ꯂꯤꯀꯥꯟꯁꯤ ꯃꯦꯟꯕꯤꯔꯣ꯫ ꯕꯦꯡ ꯑꯦꯀꯥꯎꯟ ꯗꯤꯇꯦꯜꯁꯤ ꯂꯩꯔꯦ, account number, bank name, branch ꯃꯃꯤꯡ, IFSC code ꯍꯥꯞꯄꯤꯔꯣ꯫ ꯑꯗꯒꯤ ꯃꯈꯥ ꯇꯥꯕ 13ꯁꯤꯗꯗꯤ, ꯁꯤꯗꯤ ꯑꯩ ꯒꯣꯚꯔꯟꯃꯦꯟ ꯖꯣꯕ ꯇꯧꯏ ꯇꯧꯗꯦ, ꯑꯩ ꯐꯦꯃꯤꯂꯤꯗꯣ ꯁꯤ ꯌꯦꯁ ꯑꯣꯔ ꯅꯣ ꯈꯣꯠꯄꯤꯔꯣ, ꯇꯧꯔꯔꯣꯏ, ꯇꯧꯔꯔꯣꯏ, ꯇꯧꯔꯔꯣꯏꯅ꯫ ꯍꯥꯏꯗꯤ ꯀꯩꯒꯨꯝꯕ ꯑꯩ ꯇꯁꯦꯡꯅ ꯑꯩ ꯏꯟꯀ꯭ꯂꯨꯁꯤꯞ ꯀ꯭ꯔꯥꯏꯇꯦꯔꯤꯌꯥꯒꯤ ꯃꯤꯗꯨ ꯑꯣꯏꯇꯥꯔꯒꯗꯤ ꯅꯣ, ꯅꯣ ꯂꯣꯏ ꯈꯣꯠꯄꯤꯈ꯭ꯔꯣ꯫ ꯑꯗꯒꯤ ꯗꯤꯀ꯭ꯂꯦꯔꯦꯁꯟ, ꯀꯟꯁꯦꯟ, ꯁꯤꯁꯤꯡꯁꯤꯗꯤ ꯌꯦꯡꯕꯤꯔꯣ꯫ ꯑꯩ ꯃꯅꯤꯄꯨꯔꯒꯤ ꯁ꯭ꯇꯦꯠ ꯗꯣꯃꯤꯁꯥꯏꯜꯅꯤ, ꯁꯤ ꯌꯦꯁ ꯑꯣꯔ ꯅꯣ, ꯁꯤ ꯌꯦꯁ ꯈꯣꯠꯄꯤꯈ꯭ꯔꯣ꯫ ꯑꯗꯒꯤ ꯑꯩ ꯌꯨꯝꯁꯤꯒꯤ ꯌꯨꯝꯕꯨꯔꯦꯟ ꯑꯗꯨꯅꯤ ꯑꯗꯥꯅꯤ ꯀꯣ ꯂꯩꯈ꯭ꯔꯦ꯫ ꯁꯤ ꯃꯈꯥꯒꯤ ꯁꯤꯡꯁꯦ ꯍꯥꯏꯐꯦꯠ ꯌꯦꯡꯕꯤꯔꯣ ꯃꯌꯥꯝꯅꯀꯣ, ꯑꯩ ꯃꯅꯨꯡ ꯆꯜꯂꯤ ꯆꯟꯗꯦ ꯍꯥꯏꯕꯗꯣ꯫ ꯑꯗꯒꯤ ꯗꯣꯀꯨꯃꯦꯟ A, B ꯌꯥꯎꯕꯤꯔꯕ, yes, yes ꯑꯅ ꯈꯣꯠꯄꯤꯈ꯭ꯔꯣ, ꯑꯦꯄ꯭ꯂꯤꯀꯥꯟ ꯁꯥꯏꯟ ꯇꯧꯕꯤꯔꯣ꯫ ꯑꯇꯩꯗꯤ ꯀꯩꯅꯣ ꯇꯧꯔꯦ꯫ ꯑꯩꯅ ꯉꯁꯥꯏ ꯍꯥꯏꯖꯈꯤꯕꯁꯤꯡꯗꯣ ꯁꯤ ꯂꯩꯔꯦ, ꯑꯣꯀꯨꯄꯦꯁꯟ ꯑꯣꯔ ꯄ꯭ꯔꯣꯐꯦꯁꯟ ꯁꯤ ꯃꯈꯥ ꯂꯣꯏ ꯄꯤꯖꯔꯦ꯫ ꯑꯗꯒꯤ ꯁꯞꯄꯣꯔꯇꯤꯡ ꯗꯣꯀꯨꯃꯦꯟ, ꯗꯣꯀꯨꯃꯦꯟ A ꯑꯩ ꯉꯁꯥꯏ ꯍꯥꯏꯕꯗꯣ ꯁꯤꯗ, ꯁꯤꯒꯤ ꯄꯥꯔꯃꯤꯠ ꯀꯔꯤ ꯀꯔꯥꯁꯤꯡꯗꯣ ꯁꯤꯗꯁꯨ ꯊꯥꯔꯦꯀꯣ, ꯃꯌꯥꯝ ꯈꯔ ꯌꯦꯡꯕꯤꯔꯣ꯫ ꯑꯗꯒꯤ ꯃꯊꯪꯒꯤꯁꯤꯅ ꯁꯤꯁꯤ ꯑꯣꯐꯤꯁꯀꯤ ꯉꯥꯛꯇ ꯉꯥꯏꯔꯦ ꯃꯈꯥꯁꯦ꯫ ꯑꯗꯣ ꯁꯤꯅꯤ ꯁꯦꯝꯗꯣꯛ ꯁꯦꯝꯖꯤꯟ꯫ ꯑꯗꯨꯅ ꯃꯌꯥꯝ, ꯁꯤ ꯑꯩꯅ ꯍꯥꯏꯖꯔꯤꯕꯁꯦ, ꯑꯊꯨꯕ ꯃꯇꯝꯗ ꯍꯧꯖꯤꯛ ꯚꯤꯗꯤꯑꯣꯁꯦ ꯍꯦꯛ ꯌꯦꯡꯕꯒ, ꯍꯦꯛ ꯌꯦꯡꯕꯤꯕꯒ ꯑꯗꯨꯝ ꯂꯣꯏꯕꯤꯕꯒ ꯁꯤꯌꯥꯔ ꯇꯧꯕꯤꯔꯣ, ꯃꯤꯄꯨꯝ ꯈꯨꯗꯤꯡꯃꯛ ꯈꯪꯍꯟꯕꯤꯔꯣ꯫ ꯍꯥꯏꯗꯤ ꯁꯔꯀꯥꯔꯁꯤꯅ ꯄꯤꯊꯔꯛꯏꯕꯁꯦ ꯌꯥꯝ ꯈꯣꯌꯧꯅꯃꯜꯂꯤ꯫ ꯑꯗꯨꯅ ꯑꯩꯈꯣꯏꯅ ꯊꯨꯅ ꯑꯦꯄ꯭ꯂꯥꯏ ꯇꯧꯁꯜꯂꯒꯗꯤ ꯑꯌꯥꯝꯕ ꯃꯤꯅ ꯐꯪꯍꯧꯅꯕꯗꯣ ꯍꯣꯠꯅꯃꯤꯟꯅꯁꯤ꯫ ꯃꯌꯥꯝ ꯃꯇꯦꯡ ꯄꯥꯡꯕꯤꯌꯨ, ꯁꯤꯌꯥꯔ ꯇꯧꯕꯤꯌꯨ꯫ ꯌꯥꯔꯤꯕ ꯃꯈꯩ ꯚꯤꯗꯤꯑꯣ ꯑꯁꯤ ꯁꯔꯀꯥꯔꯅ ꯈꯣꯌꯧꯅꯅꯕ ꯍꯣꯠꯅꯔꯒꯁꯨ ꯑꯩꯈꯣꯏꯅ ꯌꯥꯝ ꯊꯨꯅ ꯄꯩꯁꯥꯗꯣ ꯂꯧꯍꯧꯁꯤ, ꯀꯥꯟꯅꯕꯗꯣ ꯂꯧꯃꯤꯟꯅꯍꯧꯁꯤ꯫ ꯃꯌꯥꯝ ꯁꯤꯌꯥꯔ ꯇꯧꯕꯤꯌꯨ꯫ ꯑꯗꯨꯒ ꯑꯩꯅ ꯉꯥꯡꯈꯤꯕꯗ ꯁꯣꯏꯈꯤꯕ ꯂꯥꯟꯈꯤꯕ ꯂꯩꯔꯒꯁꯨ ꯃꯌꯥꯝꯅ ꯉꯥꯛꯄꯤꯒꯅꯤ꯫ ꯑꯗꯣ ꯃꯈꯥ ꯇꯥꯕ ꯑꯩꯒꯤ ꯚꯤꯗꯤꯑꯣꯁꯤꯡ ꯌꯦꯡꯕꯤꯅꯕꯒꯤꯗꯃꯛꯇ ꯑꯃꯨꯛꯀꯁꯨ ꯍꯟꯅ ꯍꯥꯏꯖꯔꯤ, ꯂꯥꯏꯛ ꯇꯧꯕꯤꯌꯨ, ꯁꯤꯌꯥꯔ ꯇꯧꯕꯤꯌꯨ, ꯁꯕꯁꯀ꯭ꯔꯥꯏꯕ ꯇꯧꯕꯤꯌꯨ, ꯑꯗꯒꯤ ꯀꯣꯃꯦꯟ ꯄꯤꯕꯤꯔꯛꯑꯣ꯫ ꯑꯩꯒꯤ ꯑꯁꯣꯏꯕ ꯂꯩꯔꯒꯁꯨ ꯀꯣꯃꯦꯟꯗ ꯑꯗꯨꯝ ꯍꯥꯏꯕꯤꯔꯛꯑꯣ, ꯑꯩ ꯁꯦꯝꯗꯣꯛꯆꯒꯦ꯫ ꯑꯗꯒꯤ ꯑꯇꯩ ꯑꯇꯩ ꯃꯌꯥꯝꯅ ꯁꯨꯝ ꯀꯔꯤ ꯀꯔꯤꯒꯤ ꯃꯇꯥꯡꯗ ꯈꯪꯕꯤꯅꯤꯡꯕ ꯂꯩꯔꯒꯁꯨ ꯀꯃꯦꯟꯗ ꯍꯥꯏꯕꯤꯔꯛꯑꯣ, ꯑꯩ ꯑꯗꯨꯝ ꯈꯪꯕ ꯂꯩꯔꯒꯗꯤ ꯁꯤꯌꯥꯔ ꯇꯧꯖꯔꯛꯀꯦ꯫ ꯑꯗꯨꯒ ꯑꯃꯅ ꯃꯌꯥꯝ ꯌꯥꯝ ꯃꯔꯨ ꯑꯣꯏꯕ ꯄꯣꯏꯟ ꯑꯃ ꯍꯥꯏꯇꯥꯔꯒꯗꯤ, ꯃꯁꯦ ꯌꯥꯝ ꯊꯤ ꯂꯥꯏꯒꯗꯕꯅꯤ꯫ ꯁꯦꯡꯅ ꯍꯥꯏꯔꯗꯤ ꯑꯙꯥꯔ ꯀꯥꯔꯗ ꯌꯨꯝꯗ ꯂꯩꯔꯕꯅꯤ, ꯑꯗꯩ ꯏꯁꯥ ꯏꯁꯥꯒꯤ ꯄꯥꯔꯃꯤꯠ ꯅꯨꯡꯃꯤꯠ ꯑꯃ ꯑꯃ ꯂꯣꯏ ꯂꯩꯕꯤꯔꯝꯒꯅꯤ꯫ ꯑꯗꯨ ꯌꯨꯝꯗ ꯂꯩꯕ ꯉꯥꯛꯇ ꯗꯣꯀꯨꯃꯦꯟ ꯑꯣꯏꯕꯅꯤꯅ ꯐꯣꯝꯁꯦ ꯈꯨꯗꯛꯇ ꯗꯥꯎꯟꯂꯣꯗ ꯇꯧꯕꯤꯔꯣ꯫ ꯇꯧꯕꯤꯔꯒ ꯍꯌꯦꯡꯃꯛ ꯃꯦꯟꯁꯤꯟꯕꯤꯔꯣ꯫ ꯌꯥꯔꯒꯗꯤ ꯁꯠ ꯁꯠ ꯊꯥꯖꯤꯟꯕꯤꯈꯤꯅꯕꯗꯣ ꯁꯤꯟꯕꯤꯔꯣ, ꯊꯨꯅ ꯍꯣꯠꯅꯕꯤꯔꯣ, ꯊꯨꯅ ꯐꯪꯅꯕ꯫ ꯑꯗꯒꯤ ꯃꯌꯥꯝꯗꯁꯨ ꯈꯪꯅ ꯆꯥꯟꯅꯕꯗꯁꯨ ꯈꯔ ꯁꯟꯗꯣꯛꯄꯤꯈ꯭ꯔꯣ, ꯌꯥꯝ ꯊꯨꯅ ꯐꯪꯕꯤꯅꯕꯒꯤꯗꯃꯛꯇꯀꯣ꯫ ꯑꯗꯨꯒ ꯑꯔꯣꯏꯕꯗ ꯑꯃꯅ, ꯉꯁꯤꯗꯤ ꯊꯋꯥꯏ ꯅꯨꯡꯉꯥꯏꯇꯕꯩ ꯊꯋꯥꯏ ꯅꯨꯡꯉꯥꯏꯇꯕ ꯉꯥꯛꯇ ꯉꯥꯏꯔꯦ꯫ ꯉꯁꯤ ꯑꯣꯂꯦꯝꯄꯤꯛ 2020 ꯇꯣꯀꯤꯌꯣ ꯑꯣꯂꯦꯝꯄꯤꯛꯁꯤꯗ ꯑꯃꯨꯛ ꯑꯩꯈꯣꯏꯒꯤ ꯌꯥꯝꯅ ꯑꯁꯥ ꯂꯩꯕ ꯑꯩꯈꯣꯏꯒꯤ ꯃꯦꯔꯤ ꯀꯣꯝ ꯉꯁꯤ ꯑꯃꯨꯛ ꯂꯩꯍꯧꯔꯦ꯫ ꯄ꯭ꯂꯁ ꯅꯣꯇꯤꯐꯤꯀꯦꯁꯟꯁꯤ ꯑꯃꯨꯛ ꯌꯦꯡꯉꯨꯔꯒ ꯅꯍꯥꯟ ꯃꯤ ꯃꯌꯥꯝ ꯀꯥꯟꯅꯕ ꯐꯪꯒꯅꯤ ꯈꯜꯂꯨꯕꯗꯣ ꯉꯁꯤ ꯑꯃꯨꯛ ꯃꯌꯥꯝ ꯀꯛꯊꯕꯤꯔꯛꯑꯦ꯫ ꯊꯋꯥꯏ ꯅꯨꯡꯉꯥꯏꯇꯕꯩ ꯊꯋꯥꯏ ꯅꯨꯡꯉꯥꯏꯇꯕ ꯉꯥꯛꯇ ꯉꯥꯏꯔꯦ꯫ ꯑꯗꯨꯅ ꯃꯈꯥꯗ ꯃꯌꯥꯝ ꯊꯋꯥꯏ ꯅꯨꯡꯉꯥꯏꯅꯕ ꯍꯣꯠꯅꯃꯤꯟꯅꯁꯤ꯫ ꯃꯌꯥꯝ ꯑꯩ ꯅꯨꯡꯉꯥꯏ ꯅꯨꯡꯉꯥꯏꯕ ꯃꯈꯥ ꯁꯦꯝꯕ ꯉꯝꯅꯕ ꯍꯣꯠꯅꯖꯔꯛꯀꯦ꯫ ꯉꯁꯤꯒꯤ ꯑꯣꯏꯅꯗꯤ ꯑꯩ ꯃꯌꯥꯝꯗꯒꯤ ꯀꯥꯏꯅꯅꯕ ꯌꯥꯊꯪ ꯅꯤꯖꯔꯤ ꯍꯥꯏꯖꯔꯒꯦ꯫ ꯑꯃꯨꯛꯀ ꯍꯟꯅ ꯈꯨꯔꯨꯝꯖꯔꯤ ꯆꯦꯅꯦꯜ ꯑꯁꯤꯕꯨ ꯅꯨꯡꯁꯤ꯫